ꯑꯁꯨꯝꯅ ꯉꯥꯏꯍꯥꯛ ꯂꯩꯔꯕ ꯃꯇꯨꯡ ꯏꯕꯣꯆꯧꯕꯗꯨ ꯇꯥꯋꯦꯜ ꯑꯃ ꯁꯤꯠꯂꯒ ꯋꯥꯁꯔꯨꯝꯗꯒꯤ ꯊꯣꯛꯂꯛꯏ꯫ ꯃꯂꯌꯥꯅ ꯐꯃꯨꯡ ꯃꯆꯤꯗꯨꯗ ꯐꯝꯂꯒ ꯂꯩꯕꯗꯨ ꯎꯕꯗ ꯏꯕꯣꯆꯧꯕ ꯅꯣꯛꯐꯦꯠ ꯇꯧꯖꯩ꯫ ꯑꯗꯨꯒ ꯃꯂꯌꯥꯒꯤ ꯃꯅꯥꯛꯇ ꯇꯞꯅ ꯆꯪꯁꯤꯜꯂꯛꯏ꯫ ꯃꯂꯌꯥꯗꯤ ꯏꯕꯣꯆꯧꯕꯅ ꯃꯅꯥꯛꯇ ꯆꯪꯁꯤꯜꯂꯛꯄꯗꯨꯗ ꯃꯤꯍꯨꯟꯒꯗꯣ ꯑꯥ ꯌꯧꯈ꯭ꯔꯦ꯫ ꯂꯥꯛꯅ ꯐꯥꯅ ꯉꯝꯗ ꯗꯪ ꯗꯪ ꯆꯣꯡꯂꯛꯂꯦ꯫ ꯏꯀꯥꯏꯕꯅ ꯈꯖꯥꯏ ꯑꯅꯤꯗꯨꯁꯨ ꯏꯉꯥꯡ ꯉꯥꯡꯂꯤ꯫ ꯁꯣꯔ ꯆꯅꯤꯡ ꯆꯃꯥꯡ ꯁꯝꯅꯗ꯭ꯔꯦ, ꯃꯁꯥꯗꯣ ꯍꯨꯃꯥꯡ ꯑꯅꯞꯄꯤ ꯀꯥꯔꯕꯅꯤ꯫ ꯑꯗꯨꯕꯨ ꯇꯞꯅ ꯐꯥꯊꯔꯒ ꯃꯃꯥꯏꯗꯨ ꯅꯣꯟꯊꯔꯒ ꯇꯨꯃꯤꯟ ꯂꯩ꯫ ꯏꯕꯣꯆꯧꯕꯅ ꯃꯂꯌꯥꯒꯤ ꯅꯥꯀꯟꯗ ꯌꯥꯝ ꯅꯛꯅ ꯐꯝꯊꯔꯛꯏ꯫ ꯑꯗꯨꯒ ꯃꯥꯒꯤ ꯃꯂꯌꯥꯕꯨ ꯅꯣꯛꯃꯤ ꯅꯣꯛꯃꯤ ꯌꯥꯝ ꯅꯨꯡꯁꯤꯅ ꯌꯦꯡꯂꯤ꯫ ꯅꯨꯄꯥ ꯑꯣꯏꯕ ꯃꯥꯒꯤ ꯆꯥꯎꯔꯕ ꯈꯨꯠꯁꯥꯗꯨꯅ ꯃꯂꯌꯥꯒꯤ ꯄꯤꯛꯇꯛ ꯇꯧꯅ ꯊꯣꯠꯅꯧꯔꯕ ꯈꯨꯠꯇꯨ ꯆꯦꯠꯅ ꯄꯥꯏꯁꯤꯜꯂꯛꯏ꯫ ꯏꯕꯣꯆꯧꯕꯅ ꯃꯈꯨꯠꯇ ꯄꯥꯏꯔꯛꯄꯗꯨꯗ ꯃꯂꯌꯥꯗꯤ ꯃꯁꯥꯗꯣ ꯃꯩꯅ ꯆꯤꯡꯕꯒ ꯆꯞ ꯃꯥꯟꯅꯔꯦ꯫ ꯁꯣꯛ ꯆꯠꯂꯤ꯫ ꯃꯃꯥꯏꯗꯨ ꯅꯣꯟꯊꯔꯒ ꯇꯞꯂꯤ ꯇꯞꯂꯤ ꯄꯥꯡꯂꯤꯕ ꯃꯃꯤꯠ ꯑꯅꯤꯗꯣ ꯆꯦꯠꯅ ꯎꯏꯁꯤꯟꯈ꯭ꯔꯦ꯫ ꯅꯨꯄꯤ ꯃꯥꯒꯤ ꯃꯇꯧꯗꯨꯗ ꯅꯨꯡꯁꯤꯕꯅ ꯉꯥꯎꯔꯕ ꯅꯨꯄꯥꯗꯨꯅ, "ꯇꯨꯝꯅꯤꯡꯗ꯭ꯔꯤꯕꯣ ꯅꯪꯕꯣ?" ꯃꯂꯌꯥ ꯎꯏꯁꯜꯂꯝꯕ ꯃꯃꯤꯠꯇꯣ ꯈꯪꯄꯥꯡ ꯄꯥꯡꯂꯛꯏ꯫ ꯑꯗꯨꯒ ꯌꯥꯝ ꯏꯀꯥꯏꯅ ꯍꯥꯏꯖꯩ, "ꯇꯨꯝꯅꯤꯡꯉꯤ꯫" "ꯇꯨꯝꯊꯣꯛꯎꯗꯅ ꯑꯗꯨꯗꯤ꯫ ꯁꯨꯝ ꯐꯝꯂꯒ ꯂꯩꯔꯒꯦ ꯍꯥꯏꯔꯣ? ꯁꯦ, ꯇꯥꯝꯆꯧꯒꯤ ꯐꯃꯨꯡꯗ ꯅꯨꯡꯉꯥꯏꯅ ꯇꯨꯝꯊꯣꯛꯎ꯫ ꯇꯥꯝꯆꯧ ꯀꯣꯟꯕꯤꯔꯒꯦ꯫ ꯑꯩꯒꯤ ꯅꯨꯡꯁꯤꯕꯤꯁꯦ ꯆꯦꯠꯅ ꯀꯣꯟꯕꯤꯗꯣꯏꯅꯤ꯫" ꯋꯥꯗꯣ ꯍꯥꯏꯔꯒ ꯏꯕꯣꯆꯧꯕꯅ ꯃꯂꯌꯥꯗꯣ ꯄꯝꯈꯠꯂꯒ ꯐꯃꯨꯡꯗ ꯊꯥꯡꯒꯠꯄꯤꯈ꯭ꯔꯦ꯫ ꯑꯗꯨꯒ ꯇꯞꯅ ꯍꯤꯞꯊꯍꯜꯂꯤ꯫ ꯅꯥꯀꯟꯗ ꯊꯨꯞꯂꯒ ꯂꯩꯔꯤꯕ ꯕ꯭ꯂꯥꯡꯀꯦꯠ ꯃꯆꯥꯗꯣ ꯂꯧꯔꯒ ꯃꯈ꯭ꯋꯥꯡ ꯐꯥꯎꯕ ꯆꯨꯞꯁꯤꯟꯕꯤ꯫ ꯀꯥꯒꯤ ꯊꯣꯡꯗꯣ ꯑꯃꯨꯛ ꯂꯣꯛ ꯇꯧꯔꯒ ꯆꯪꯂꯛꯇꯨꯅ ꯐꯃꯨꯡꯗ ꯀꯥꯈꯠꯂꯛꯏ꯫ ꯑꯗꯨꯒ ꯃꯂꯌꯥꯒꯤ ꯃꯅꯥꯛꯇ ꯇꯞꯅ ꯃꯥꯁꯨ ꯍꯤꯞꯊꯔꯛꯏ꯫ ꯏꯕꯣꯆꯧꯕꯅ ꯍꯤꯞꯊꯔꯛꯄꯗꯨꯗ ꯃꯂꯌꯥꯗꯤ ꯇꯔꯪ ꯆꯠꯈ꯭ꯔꯦ꯫ ꯂꯋꯥꯏꯒꯤ ꯁꯝꯒꯗꯣ ꯆꯞ ꯆꯞ ꯌꯨꯡꯈ꯭ꯔꯦ꯫ ꯑꯅꯤꯗꯣ ꯉꯥꯏꯍꯥꯛꯇꯤ ꯇꯨꯃꯤꯟ ꯂꯩꯅꯩ꯫ ꯉꯥꯏꯍꯥꯛ ꯑꯗꯨꯝꯅ ꯇꯨꯡꯗ ꯂꯩꯔꯕ ꯃꯇꯨꯡꯗ ꯏꯕꯣꯆꯧꯕꯗꯣ ꯃꯂꯌꯥꯕꯨ ꯃꯊꯥꯗ ꯇꯞꯅ ꯀꯣꯟꯁꯤꯟꯈ꯭ꯔꯦ꯫ ꯑꯗꯨꯒ ꯃꯂꯌꯥꯒꯤ ꯃꯀꯣꯛꯇꯣ ꯇꯞꯅ ꯊꯥꯡꯒꯠꯄꯤꯔꯒ ꯃꯈꯨꯗꯥꯡꯗꯨꯗ ꯃꯣꯟ ꯈꯥꯡꯍꯜꯂꯒ ꯃꯈꯨꯠ ꯑꯅꯤꯗꯨꯅ ꯃꯂꯌꯥꯕꯨ ꯆꯦꯠꯅ ꯀꯣꯟꯁꯤꯜꯂꯤ꯫ ꯃꯂꯌꯥ ꯄꯨꯟꯁꯤꯒꯤ ꯑꯍꯥꯟꯕ ꯑꯣꯏꯅ ꯃꯥꯒꯤ ꯊꯋꯥꯏ ꯑꯣꯏꯕ ꯊꯃꯣꯏꯅꯨꯡꯗꯨꯗ ꯄꯥꯝꯃꯨꯅ ꯅꯨꯡꯁꯤꯅ ꯂꯣꯟꯅ ꯆꯦꯠꯅ ꯂꯣꯠꯇꯨꯅ ꯊꯝꯖꯔꯛꯄ ꯃꯥꯒꯤ ꯇꯥꯝꯆꯧꯒꯤ ꯃꯊꯥꯗ ꯇꯞꯅ ꯆꯪꯈ꯭ꯔꯦ꯫ ꯃꯤꯀꯨꯞꯇꯨꯗ ꯑꯅꯤꯗꯣ ꯁꯪꯁꯥꯔꯁꯤ ꯃꯣꯏꯒꯤ ꯑꯣꯏꯔꯕꯣꯏꯗ ꯈꯜꯂꯤ꯫ ꯑꯍꯤꯡꯒꯤ ꯑꯆꯤꯛꯄ ꯃꯥꯁꯨ ꯑꯅꯤꯗꯨꯒꯤ ꯃꯇꯧꯗꯨꯗ ꯏꯀꯥꯏꯔ ꯃꯥꯜꯂꯦ꯫ ꯍꯦꯟꯅ ꯆꯤꯛꯄ ꯍꯥꯏꯗꯨ ꯑꯣꯏꯈ꯭ꯔꯦ꯫ ꯂꯤꯔꯤ ꯍꯨꯝꯕ ꯑꯍꯤꯡꯒꯤ ꯅꯨꯡꯁꯤꯠ ꯄꯨꯕ ꯃꯥꯂꯪꯕ ꯃꯥꯁꯨ ꯏꯀꯥꯏꯔꯦ꯫ ꯃꯅꯤꯡ ꯇꯝꯅ ꯍꯥꯏꯅ ꯍꯨꯝꯅ ꯑꯏꯪꯕ ꯅꯨꯡꯁꯤꯠ ꯃꯥꯅ ꯂꯤꯔꯤ ꯂꯤꯔꯤ ꯍꯨꯝꯗꯨꯅ ꯑꯆꯤꯛꯄ ꯃꯥꯒꯤ ꯂꯩꯇꯦꯡ ꯑꯣꯏꯔꯝꯕꯅꯤ꯫ ꯑꯗꯨꯕꯨ ꯆꯞ ꯂꯦꯞꯈ꯭ꯔꯦ꯫ ꯑꯍꯤꯡꯒꯤ ꯆꯦꯛꯂꯥ ꯀꯌꯥ ꯀꯧꯖꯦꯡ ꯍꯔꯧ ꯐꯥꯎꯕ ꯑꯅꯤꯗꯨꯒꯤ ꯃꯇꯧꯗꯨꯗ ꯌꯦꯡꯉꯝꯗ꯭ꯔꯦ꯫ ꯌꯦꯡꯉꯝꯗ꯭ꯔꯦ ꯃꯇꯥꯒꯨꯝ ꯃꯀꯣꯟꯗ ꯇꯨꯃꯤꯟ ꯇꯨꯃꯤꯟ ꯆꯪꯅꯈ꯭ꯔꯦ꯫ ꯆꯦꯛꯃꯣꯛ ꯂꯥꯎꯅꯈꯤꯗ꯭ꯔꯦ꯫ ꯑꯗꯨꯕꯨ ꯉꯁꯤꯗ ꯌꯨꯝꯕꯥꯟ ꯄꯨꯟꯁꯤꯗ ꯈꯣꯡꯗꯥꯖꯔꯛꯂꯤꯕ ꯁꯥꯕꯤ ꯁꯥꯅꯧ ꯑꯅꯤꯗꯨꯗꯤ ꯇꯣꯉꯥꯟꯕ ꯁꯪꯁꯥꯔ ꯑꯃꯗ ꯂꯩꯔꯨꯔꯕ ꯃꯇꯨꯡꯗ ꯑꯆꯤꯛꯄꯗꯣ ꯇꯞꯅ ꯊꯨꯒꯥꯏꯔꯛꯏ꯫ ꯃꯥꯂꯤ꯫ ꯇꯨꯝꯅꯤꯡꯂꯦ ꯍꯥꯏꯗꯥꯏꯅꯦ ꯅꯪꯕꯣ? ꯇꯨꯝꯗ꯭ꯔꯗꯤ ꯀꯩꯗꯧꯔꯒꯦ? ꯍꯪꯂꯛꯂꯤꯕ ꯋꯥꯍꯪꯗꯣ ꯃꯂꯌꯥ ꯏꯕꯣꯆꯧꯕꯒꯤ ꯃꯊꯥꯗ ꯂꯩꯅ ꯂꯩꯅ ꯌꯥꯝ ꯀꯦꯅ ꯈꯨꯝꯂꯛꯏ꯫ ꯀꯃꯥꯏ ꯇꯨꯝꯗꯣꯏꯅꯣ? ꯇꯥꯝꯆꯧꯅ ꯇꯨꯝꯕꯁꯨ ꯊꯨꯒꯥꯏꯕꯤꯔꯦ꯫ ꯑꯗꯣ ꯍꯧꯖꯤꯛꯇꯤ ꯇꯨꯝꯅꯤꯡꯗ꯭ꯔꯤ꯫ ꯃꯂꯌꯥꯅ ꯌꯥꯝ ꯑꯣꯏꯅꯅ ꯍꯥꯏꯔꯛꯄꯗꯨꯗ ꯏꯕꯣꯆꯧꯕꯗꯣ ꯇꯞꯅ ꯅꯣꯛꯂꯛꯏ꯫ ꯑꯗꯨꯒ ꯃꯂꯌꯥꯒꯤ ꯅꯥꯀꯣꯡ ꯃꯌꯥꯗꯨꯗ ꯃꯆꯤꯟꯗꯣ ꯊꯝꯃꯒ ꯁꯣꯟꯊꯥꯡꯅꯅ ꯍꯥꯏ, "ꯑꯩꯅ ꯀꯔꯝ ꯀꯥꯟꯗ ꯅꯪꯒꯤ ꯇꯨꯝꯕ ꯊꯨꯒꯥꯏꯈ꯭ꯔꯒꯦ?" ꯑꯁ, ꯇꯜꯂꯤꯌꯦ ꯇꯥꯝꯆꯧꯁꯤꯗꯤ꯫ ꯑꯗꯣ ꯍꯧꯖꯤꯛꯇꯤ ꯇꯨꯝꯅꯤꯡꯗ꯭ꯔꯦ ꯍꯥꯏꯕ ꯅꯠꯇ꯭ꯔꯣ? ꯑꯗꯨꯗꯤ ꯇꯥꯝꯆꯧꯒ ꯋꯥꯔꯤ ꯈꯔ ꯁꯥꯁꯤꯔꯥ? ꯃꯥꯂꯤ, ꯇꯥꯏꯕꯪ ꯁꯦꯝꯕꯤꯕ ꯃꯄꯨ ꯃꯍꯥꯛꯄꯨ ꯉꯁꯤꯗꯤ ꯇꯥꯝꯆꯧꯅ ꯌꯥꯝ ꯊꯥꯒꯠꯂꯤ꯫ ꯍꯥꯏꯅꯤꯡꯉꯥꯏ ꯂꯩꯇꯅ ꯊꯥꯒꯠꯂꯤ꯫ Thanks God. ꯀꯩꯒꯤꯅꯣ ꯇꯥꯝꯆꯧ? ꯑꯗꯨꯕꯨꯔꯣ? ꯍꯥꯏꯌꯨꯔꯣ? ꯍꯣꯏ, ꯍꯥꯏꯌꯨ꯫ ꯑꯁꯨꯛ ꯅꯨꯡꯁꯤꯕ, ꯑꯁꯨꯛ ꯐꯖꯕ, ꯑꯁꯨꯛ ꯌꯥꯝꯅ ꯈꯣꯏꯗꯥꯖꯕꯤ, ꯃꯇꯤꯛ ꯃꯒꯨꯟ ꯂꯩꯈ꯭ꯔꯕꯤ ꯑꯩꯒꯤ ꯃꯥꯂꯤꯅꯤꯕꯨ ꯌꯨꯝꯁꯤꯒꯤ ꯃꯧ ꯑꯃ ꯑꯣꯏꯅ ꯏꯁꯣꯔ ꯃꯥꯅ ꯏꯐꯝꯗ ꯁꯤꯟꯅꯕꯤꯕꯁꯦ ꯇꯥꯝꯆꯧꯅ ꯏꯁꯣꯔ ꯃꯥꯕꯨꯗꯤ ꯊꯥꯒꯠꯇꯕ ꯉꯝꯗꯦ꯫ ꯇꯥꯝꯆꯧ, ꯑꯩꯒꯤ ꯑꯣꯏꯅ ꯏꯅꯥꯛꯇ ꯂꯦꯡꯗꯅ ꯂꯩꯔꯒꯗꯕ ꯃꯃꯜ ꯌꯥꯝꯂꯕ ꯂꯟ ꯑꯃꯕꯨ ꯏꯈꯪ ꯈꯪꯍꯧꯗꯅ ꯏꯐꯝꯗ ꯁꯤꯟꯅꯕꯤꯔꯕꯗ ꯇꯥꯝꯆꯧꯅ ꯏꯁꯣꯔ ꯃꯥꯕꯨ ꯀꯔꯝꯅ ꯊꯥꯒꯠꯂꯣꯏ? ꯉꯁꯤꯒꯤ ꯅꯪ ꯑꯩꯒꯤ ꯅꯨꯡꯉꯥꯏꯔꯕ ꯅꯨꯃꯤꯠꯁꯦ ꯏꯁꯣꯔ ꯃꯥꯅ ꯏꯐꯝꯗ ꯈꯨꯗꯣꯜ ꯇꯝꯕꯤꯕꯅꯤ꯫ ꯋꯥꯗꯣ ꯍꯥꯏꯔꯒ ꯏꯕꯣꯆꯧꯕꯗꯣ ꯑꯃꯨꯛꯁꯨ ꯃꯂꯌꯥꯕꯨ ꯆꯦꯠꯅ ꯀꯣꯟꯁꯤꯟꯈ꯭ꯔꯦ꯫ ꯑꯗꯨꯒ ꯑꯃꯨꯛꯁꯨ ꯇꯞꯅ ꯍꯥꯏꯖꯩ, "ꯃꯥꯂꯤ, ꯇꯥꯕ꯭ꯔꯣ?" "ꯇꯥꯏꯌꯦ꯫" "ꯅꯪꯒꯤ ꯉꯁꯤꯒꯤ ꯈꯣꯡꯊꯥꯡ, ꯅꯪꯅ ꯊꯥꯡꯒꯗꯕ ꯈꯣꯡꯊꯥꯡꯗꯨꯒꯤꯗꯃꯛꯇ ꯇꯥꯝꯆꯧ ꯌꯥꯝ ꯋꯥꯈꯤ꯫ ꯃꯤꯀꯨꯞꯇꯨꯗ ꯅꯪꯒꯤ ꯈꯣꯡꯊꯥꯡꯗꯣ ꯀꯔꯝꯕ ꯃꯥꯏꯀꯩꯗ ꯊꯥꯡꯈꯤꯒꯗꯒꯦ ꯈꯟꯅ ꯈꯣꯡꯊꯥꯡꯗꯣ ꯀꯌꯥꯗ ꯋꯥꯅ ꯏꯈꯧ ꯂꯥꯡꯖꯈꯤꯕ, ꯃꯤꯄꯥꯏꯖꯈꯤꯕ꯫ ꯆꯥꯛꯆꯈꯤꯕ꯫ ꯑꯗꯨꯕꯨ ꯃꯤꯠ ꯑꯅꯤꯁꯤꯅ ꯄꯥꯡꯅꯤꯡꯗ ꯄꯥꯡꯅꯤꯡꯗ ꯄꯥꯡꯂꯛꯄꯗ ꯅꯪꯒꯤ ꯈꯣꯡꯊꯥꯡꯗꯨꯗꯤ ꯇꯥꯝꯆꯧꯒꯤ ꯃꯥꯏꯀꯩꯗ ꯂꯦꯞꯄꯤꯔꯝꯂꯦ꯫ ꯃꯤꯀꯨꯞꯇꯨꯗ ꯑꯩꯅ ꯍꯔꯥꯎꯖꯈꯤꯕ, ꯄꯦꯟꯖꯈꯤꯕꯗꯣ ꯅꯪꯗꯤ ꯈꯪꯂꯝꯂꯣꯏ꯫ ꯅꯪꯅ ꯑꯩꯒꯤ ꯃꯥꯏꯀꯩꯗ ꯂꯦꯞꯄꯤꯔꯕ ꯃꯤꯀꯨꯞꯇꯨꯗ ꯄꯥꯛ ꯆꯥꯎꯔꯕ ꯁꯪꯁꯥꯔꯁꯦ ꯑꯩꯒꯤꯇ ꯑꯣꯏꯔꯕꯣꯏ ꯈꯟꯈꯤꯕꯅꯤ꯫ ꯏꯍꯥꯡ ꯍꯥꯡꯂꯕ ꯑꯇꯤꯌꯥ ꯃꯈꯣꯏ ꯐꯥꯎꯕ ꯅꯪꯅ ꯏꯅꯥꯛꯇ ꯂꯦꯡꯗꯅ ꯂꯩꯔꯅꯤ ꯈꯜꯂꯨꯕꯗ ꯑꯍꯥꯡꯕ ꯃꯆꯦꯠ ꯑꯃꯠꯇ ꯂꯩꯇ꯭ꯔꯕꯣꯏ ꯈꯜꯂꯨꯕꯅꯤ꯫ ꯇꯥꯝꯆꯧ, ꯉꯁꯤꯒꯤ ꯃꯤꯀꯨꯞꯇꯣ ꯇꯥꯝꯆꯧꯒꯤ ꯄꯨꯟꯁꯤꯁꯤꯅ ꯂꯩꯔꯤꯈꯩ ꯀꯥꯎꯕ ꯂꯩꯔꯔꯣꯏ꯫ ꯏꯕꯣꯆꯧꯕꯗꯣ ꯃꯄꯤ ꯇꯥꯔꯦ꯫ ꯑꯗꯨꯒ ꯑꯃꯨꯛꯁꯨ ꯇꯥꯃꯣ ꯃꯉꯥꯜꯒꯤ ꯋꯥꯍꯩ ꯑꯃꯅ ꯁꯥꯊꯤꯅ ꯁꯣꯟꯊꯈ꯭ꯔꯕ ꯇꯥꯝꯆꯧꯒꯤ ꯊꯃꯣꯏꯁꯦ ꯅꯪꯒꯤ ꯈꯣꯡꯊꯥꯡꯗꯨꯅ ꯑꯅꯧꯕ ꯃꯌꯣꯜ ꯑꯃꯃꯨꯛ ꯅꯧꯍꯧꯅꯅ ꯆꯣꯡꯍꯟꯕꯤꯈꯤ꯫ ꯃꯥꯂꯤ, ꯇꯥꯝꯆꯧꯒꯤ ꯅꯨꯡꯁꯤꯕꯤ, ꯅꯨꯡꯁꯤ, ꯇꯥꯝꯆꯧꯅ ꯑꯩꯒꯤ ꯃꯂꯌꯥꯕꯨ ꯌꯥꯝꯅ ꯅꯨꯡꯁꯤ꯫ ꯅꯪꯗꯤ ꯑꯩꯒꯤ ꯊꯃꯣꯏꯒꯤ ꯃꯕꯦꯝꯃꯅꯤ꯫ ꯇꯥꯝꯆꯧꯒꯤ ꯊꯃꯣꯏꯒꯤ ꯑꯇꯤꯌꯥꯗ ꯇꯥꯡꯅ ꯇꯣꯝꯊꯤꯟ ꯉꯥꯟꯕꯤ ꯊꯥꯖꯅꯤ, ꯑꯩꯒꯤ ꯊꯃꯣꯏꯒꯤ ꯊꯥꯖ꯫ ꯏꯕꯣꯆꯧꯕꯒꯤ ꯋꯥꯍꯩꯗꯨꯗ ꯃꯂꯌꯥꯁꯨ ꯀꯞꯍꯜꯂꯤ꯫ ꯃꯥꯒꯤ ꯇꯥꯝꯆꯧꯒꯤ ꯃꯊꯥꯗꯨꯗ ꯍꯤꯛ ꯍꯤꯛ ꯇꯧꯅ ꯇꯧꯔꯛꯏ꯫ ꯇꯥꯝꯆꯧ, ꯑꯩꯁꯦ ꯏꯃꯥ ꯄꯥꯕꯨꯡ ꯑꯃꯗꯤ ꯏꯕꯨꯡꯁꯤꯅ ꯑꯗꯨꯃꯛ ꯀꯥꯏꯅꯔꯒꯗ꯭ꯔꯥ? ꯑꯩ ꯇꯥꯝꯆꯧꯒ ꯂꯨꯍꯣꯡꯕ ꯄꯥꯝꯃꯤ꯫ ꯏꯈꯨꯠꯃꯛꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯅꯨꯡꯁꯤꯅ ꯍꯨꯛꯅꯤꯡꯉꯤ꯫ ꯑꯩ ꯂꯨꯍꯣꯡꯅꯤꯡꯉꯦ ꯇꯥꯝꯆꯧ꯫ ꯑꯗꯨꯕꯨ ꯏꯃꯥꯒ ꯇꯥꯃꯣꯒꯅ ꯑꯩꯕꯨ ꯂꯧꯁꯤꯟꯕꯤꯒꯅꯤ ꯍꯥꯏꯕꯗꯤ ꯊꯥꯖꯗ꯭ꯔꯦ꯫ ꯑꯩ ꯀꯃꯥꯏꯅ ꯇꯧꯗꯣꯏꯅꯣ ꯇꯥꯝꯆꯧ? ꯑꯩꯈꯣꯏ ꯃꯥꯗꯣ ꯌꯥꯝ ꯐꯠꯇꯕꯅꯤ꯫ ꯇꯥꯃꯣꯁꯨ ꯃꯥꯅ ꯍꯥꯏꯈꯤꯕ ꯋꯥꯗꯤ ꯑꯔꯦꯞꯄꯅꯤ꯫ ꯑꯅꯤꯔꯛ ꯍꯟꯅ ꯉꯥꯡꯗꯕꯅꯤ꯫ ꯏꯕꯣꯆꯧꯕꯗꯨ ꯃꯈꯨꯠ ꯑꯃꯅ ꯃꯂꯌꯥꯒꯤ ꯃꯀꯣꯛꯇꯣ ꯇꯞꯅ ꯇꯞꯅ ꯅꯥꯟꯕꯤ꯫ ꯑꯗꯨꯒ ꯃꯂꯌꯥꯕꯨ ꯊꯦꯝꯖꯤꯟꯕꯤꯔꯛꯏ꯫ ꯀꯩꯒꯤ ꯀꯞꯂꯤꯅꯣ? ꯀꯞꯀꯅꯨꯁꯦ꯫ ꯇꯥꯃꯣꯅ ꯉꯥꯏꯍꯥꯛ ꯁꯥꯎꯕꯒꯤ ꯄꯉꯥꯡ ꯉꯥꯡꯂꯤꯅꯤ꯫ ꯀꯩꯁꯨ ꯏꯊꯣꯛꯂꯣꯏ꯫ ꯍꯌꯦꯡ ꯑꯍꯟꯁꯤꯡꯅ ꯐꯅ ꯐꯅꯕ ꯑꯗꯨꯝ ꯁꯤꯟꯖꯅꯤ꯫ ꯅꯪ ꯀꯩꯁꯨ ꯈꯟꯒꯅꯨꯀꯣ꯫ ꯀꯩꯒꯨꯝꯕ ꯇꯥꯃꯣ ꯃꯉꯥꯜꯅ ꯅꯪꯕꯨ ꯇꯁꯦꯡꯅ ꯏꯟꯊꯣꯛꯄꯤꯕ ꯇꯥꯔꯕꯗꯤ, ꯅꯪꯒꯤ ꯇꯥꯝꯆꯧ ꯂꯩꯔꯤꯁꯤꯗꯤ꯫ ꯇꯥꯝꯆꯧꯅ ꯍꯤꯡꯂꯤꯁꯦ ꯏꯃꯥꯒ ꯅꯕꯥꯅꯤꯒꯤꯅꯤ꯫ ꯆꯤꯐ ꯏꯟꯖꯤꯅꯤꯌꯔ ꯏꯕꯣꯆꯧꯕꯅ ꯃꯂꯌꯥꯒꯤꯗꯃꯛꯇ ꯆꯤꯡꯖꯥꯎꯒꯨꯝ ꯂꯦꯞꯂꯤꯉꯩꯗ ꯑꯩꯒꯤ ꯃꯂꯌꯥꯒꯤꯕꯨ ꯀꯔꯤ ꯋꯥꯠꯂꯨꯗꯣꯏꯅꯣ? ꯄꯨꯝꯅꯃꯛ ꯅꯪꯒꯤꯅꯤ꯫ ꯅꯪꯅꯕꯨ ꯄꯥꯝꯂꯕꯗꯤ ꯊꯛꯇ ꯊꯣꯛꯂꯤꯕ ꯅꯨꯃꯤꯠ ꯊꯥ ꯊꯋꯥꯟꯃꯤꯆꯥꯛ ꯐꯥꯎꯕ ꯑꯩꯅ ꯆꯤꯡꯊꯔꯒ ꯅꯐꯝꯗ ꯄꯤꯕ ꯉꯝꯒꯅꯤ꯫ ꯇꯥꯝꯆꯧꯅ ꯑꯄꯥꯝꯕꯗ ꯍꯥꯏꯌꯨ, ꯑꯩꯅ ꯂꯣꯏꯅ ꯇꯧꯒꯅꯤ꯫ ꯇꯥꯝꯆꯧ, ꯑꯗꯣ ꯍꯥꯏꯌꯨꯅꯦ, ꯅꯪꯅ ꯍꯥꯏꯅꯤꯡꯂꯤꯕꯗꯣ ꯇꯥꯝꯆꯧꯗ ꯂꯣꯏꯅ ꯍꯥꯏꯌꯨ꯫" "ꯑꯩꯕꯨ ꯏꯟꯊꯣꯛꯄꯤꯔꯕꯁꯨ ꯏꯕꯥꯅꯤ ꯂꯨꯍꯣꯡꯁꯤ꯫ ꯑꯩꯕꯨ ꯂꯨꯍꯣꯡꯕꯤꯌꯨ꯫" "ꯑꯉꯥꯎꯕꯤꯁꯤꯗꯤ, ꯀꯩꯒꯤ ꯋꯥꯔꯤꯅꯣ? ꯇꯥꯝꯆꯧ ꯂꯩꯔꯤ ꯍꯥꯏꯔꯗꯅ꯫ ꯏꯃꯥ ꯍꯣꯏ ꯇꯥꯃꯣ ꯍꯣꯏꯅ ꯅꯪꯕꯨ ꯏꯟꯊꯣꯛꯄꯤꯔꯛꯂꯕꯁꯨ ꯏꯕꯥꯅꯤ ꯆꯥꯎꯅ ꯂꯨꯍꯣꯡꯅꯤ꯫ ꯇꯥꯝꯆꯧꯅ ꯂꯣꯏ ꯁꯤꯟꯒꯅꯤ꯫ ꯅꯪ ꯀꯩꯁꯨ ꯈꯟꯒꯅꯨꯀꯣ꯫ ꯅꯈꯨꯠꯃꯛꯅ ꯈꯣꯏꯗꯥꯅ ꯂꯦꯡꯖꯕ ꯀꯨꯟꯗꯣ ꯄꯔꯦꯡꯗꯣ ꯇꯥꯝꯆꯧꯒꯤ ꯉꯛꯁꯝꯗ ꯍꯨꯍꯟꯒꯅꯤ꯫ ꯇꯥꯝꯆꯧꯁꯨ ꯑꯩꯒꯤ ꯅꯨꯡꯁꯤꯕꯤꯒꯤ ꯉꯛꯁꯝꯗ ꯅꯨꯡꯁꯤꯅ ꯀꯨꯟꯗꯣ ꯄꯔꯦꯡꯗꯣ ꯍꯨꯛꯇꯣꯏꯅꯤ꯫ ꯇꯥꯝꯆꯧ꯫" "ꯑꯗꯣ ꯑꯍꯤꯡꯁꯦ ꯊꯦꯡꯖꯤꯜꯂꯛꯏ, ꯇꯨꯝꯅꯕ ꯇꯧꯔꯁꯦ꯫ ꯇꯨꯝꯗ꯭ꯔꯗꯤ ꯅꯁꯥꯗꯣ ꯁꯣꯛꯑꯅꯤ꯫ ꯃꯧ ꯑꯅꯧꯕꯤ ꯑꯣꯏꯗꯧꯔꯕꯅꯤꯅ ꯍꯌꯦꯡꯗꯤ ꯉꯟꯇꯥꯅ ꯍꯧꯒꯠꯀꯦ ꯍꯥꯏꯅꯤ꯫ ꯇꯨꯝꯊꯕ ꯌꯥꯕ꯭ꯔꯥ ꯌꯦꯡꯉꯨꯁꯦ, ꯇꯥꯃꯣꯆꯧ ꯁꯨꯝꯕꯤꯒꯦ꯫" ꯋꯥꯍꯩꯗꯣ ꯍꯥꯏꯔꯒ ꯏꯕꯣꯆꯧꯕꯅ ꯃꯂꯌꯥꯕꯨ ꯇꯞꯅ ꯇꯞꯅ ꯅꯥꯟꯕꯤꯔꯤ꯫ ꯃꯂꯌꯥꯗꯨ ꯏꯕꯣꯆꯧꯕꯒꯤ ꯃꯊꯥꯗꯨꯗ ꯂꯩꯅ ꯂꯩꯅ ꯌꯥꯝ ꯀꯦꯅ ꯅꯣꯛꯂꯒ ꯍꯥꯏꯔꯛꯏ, "ꯑꯩ ꯇꯨꯝꯅꯤꯡꯂꯦ, ꯇꯨꯝꯃꯒꯦ꯫ ꯇꯥꯝꯆꯧꯁꯨ ꯇꯨꯝꯊꯣꯛꯑꯣ, ꯒꯨꯗ ꯅꯥꯏꯠ꯫ ꯁꯛꯊꯤꯕꯤ, ꯒꯨꯗ ꯅꯥꯏꯠ꯫" ꯑꯁꯨꯝꯅ ꯑꯅꯤꯗꯨ ꯃꯃꯤꯠꯇꯨ ꯇꯞꯅ ꯎꯏꯁꯤꯟꯅꯈ꯭ꯔꯦ, ꯇꯨꯝꯊꯈ꯭ꯔꯦ꯫ ꯑꯍꯤꯡꯗꯨꯁꯨ ꯑꯗꯨꯃꯛ ꯍꯧꯈ꯭ꯔꯦ꯫ ꯅꯣꯡꯉꯥꯜꯂꯛꯄꯗꯅꯤ, ꯄꯨꯡ 3:30 ꯈꯔ ꯍꯦꯜꯂꯛꯄꯗꯨꯗ ꯏꯕꯣꯆꯧꯕꯗꯣ ꯐꯃꯨꯡꯗꯒꯤ ꯍꯧꯒꯠꯂꯒ ꯋꯥꯁꯔꯨꯝꯗ ꯆꯪꯈ꯭ꯔꯦ꯫ ꯃꯆꯤꯟ ꯃꯌꯥ ꯁꯦꯡꯗꯣꯛꯄ, ꯏꯔꯨ ꯃꯥꯏꯊꯖꯕ ꯂꯣꯏꯔꯒ ꯃꯥꯒꯤ ꯀꯥꯗ ꯑꯃꯨꯛ ꯆꯪꯂꯛꯏ꯫ ꯃꯐꯤ ꯃꯔꯣꯜ ꯍꯣꯡꯕ ꯂꯣꯏꯔꯒ ꯃꯤꯡꯁꯦꯜ ꯃꯃꯥꯡꯗ ꯂꯦꯞꯂꯒ ꯑꯇꯦꯟꯕ ꯃꯁꯝꯗꯣ ꯍꯥꯠꯂꯤ꯫ ꯗ꯭ꯔꯦꯁꯤꯡ ꯇꯦꯕꯜ ꯃꯊꯛꯇ ꯂꯩꯔꯤꯕ ꯄꯔꯐ꯭ꯌꯨꯝꯗꯣ ꯂꯧꯔꯒ ꯃꯁꯥꯗꯣ ꯑꯃꯨꯛ ꯀꯥꯞꯁꯤꯜꯂꯤ꯫ ꯂꯣꯏꯔꯕ ꯇꯨꯡꯗ ꯕꯦꯗꯔꯨꯝꯗ ꯑꯃꯨꯛ ꯆꯪꯂꯛꯑꯒ ꯐꯃꯨꯡ ꯃꯌꯥꯗꯨꯗ ꯂꯦꯞꯂꯒ ꯃꯥꯒꯤ ꯃꯂꯌꯥꯅ ꯃꯥꯒꯤ ꯐꯃꯨꯡꯗ ꯏꯁꯤ ꯁꯤꯅ ꯇꯨꯝꯂꯤꯕꯗꯨ ꯎꯔꯒ ꯅꯣꯛꯐꯦꯠ ꯇꯧꯏ ꯅꯨꯄꯥꯗꯣ꯫ ꯃꯈꯨꯠ ꯑꯅꯤꯅ ꯈꯣꯡꯒ꯭ꯔꯥꯎ ꯄꯣꯀꯦꯠꯇꯨꯗ ꯍꯨꯝꯂꯒ ꯃꯥꯒꯤ ꯃꯂꯌꯥꯕꯨ ꯃꯃꯤꯠ ꯀꯨꯞꯇꯅ ꯌꯦꯡꯂꯤ꯫ ꯃꯆꯤꯟꯗꯁꯨ ꯇꯞꯅ ꯁꯣꯟꯖꯩ꯫ "ꯑꯁꯨꯛ ꯐꯖꯕ, ꯑꯁꯨꯛ ꯅꯨꯡꯁꯤꯕ, ꯑꯁꯨꯛ ꯈꯣꯏꯗꯥꯖꯕ, ꯀꯔꯤ ꯁꯨꯃꯠ ꯌꯥꯏꯄꯨꯕꯤꯅꯣ ꯅꯪꯕꯣ? ꯃꯍꯧꯁꯥ ꯂꯥꯏꯔꯦꯝꯕꯤꯒꯤ ꯈꯨꯠꯁꯦꯝꯂꯥ? ꯅꯠꯇ꯭ꯔꯒꯅ ꯑꯩꯒꯤ ꯊꯃꯣꯏꯕꯨ ꯋꯥꯍꯟꯕ, ꯆꯥꯛꯍꯟꯕ, ꯂꯥꯡꯇꯛꯅꯍꯟꯕ ꯁꯨꯃꯠ ꯌꯥꯏꯄꯨꯕꯤ ꯂꯥꯏꯔꯦꯝꯕꯤ ꯃꯥꯒꯤ ꯈꯨꯠꯁꯦꯝꯂꯥ? ꯅꯨꯡꯁꯤ, ꯌꯥꯝ ꯅꯨꯡꯁꯤ꯫ ꯇꯥꯝꯆꯧꯅ ꯅꯪꯕꯨ ꯌꯥꯝ ꯅꯨꯡꯁꯤ꯫" ꯑꯆꯧꯕꯗꯣ ꯃꯣꯃꯣꯟ ꯑꯃꯨꯛ ꯅꯣꯛꯂꯤ꯫ "ꯀꯌꯥ ꯅꯨꯡꯉꯥꯏꯅ ꯇꯨꯝꯂꯤꯅꯣ ꯌꯦꯡꯉꯨꯅꯦ꯫ ꯑꯩꯕꯨ ꯍꯧꯗꯣꯛꯄꯤꯔꯁꯤꯔꯦ?" "ꯇꯨꯝꯖꯈꯤꯁꯅꯨꯗ, ꯌꯥꯝ ꯉꯜꯂꯤ꯫ ꯑꯍꯤꯡꯁꯨ ꯊꯦꯡꯅ ꯇꯨꯝꯈꯤꯕꯅꯤ, ꯉꯥꯏꯍꯥꯛ ꯇꯨꯝꯖꯈꯤꯁꯅꯨ꯫" ꯑꯁꯨꯝ ꯈꯠꯅ ꯈꯠꯅ ꯏꯕꯣꯆꯧꯕꯅ ꯀꯥꯡꯈꯜꯗꯣ ꯅꯥꯀꯟ ꯑꯃꯗ ꯍꯥꯏꯒꯠꯂꯒ ꯌꯦꯞꯁꯤꯜꯂꯤ꯫ ꯃꯁꯥꯗꯣ ꯍꯥꯏꯐꯦꯠ ꯅꯣꯟꯊꯔꯒ ꯇꯨꯝꯂꯤꯕꯤ ꯃꯥꯒꯤ ꯃꯂꯌꯥꯒꯤ ꯂꯥꯏꯕꯛꯇꯨꯗ ꯅꯨꯡꯁꯤꯅ ꯑꯃꯨꯛꯇꯪ ꯆꯨꯞꯄꯤꯔꯝꯂꯒ ꯀꯥꯗꯨꯗꯒꯤ ꯊꯣꯛꯈ꯭ꯔꯦ꯫ ꯃꯦꯟ ꯗꯣꯔꯗꯨ ꯍꯥꯡꯗꯣꯛꯂꯒ ꯃꯄꯥꯟꯗ ꯊꯣꯛꯂꯛꯄꯗꯗꯤ ꯑꯀꯥꯁꯇꯨ ꯁꯨꯃꯥꯡ ꯊꯦꯂꯣꯡ ꯆꯥꯏꯔꯤꯕꯗꯣ ꯁꯤꯠ ꯅꯥꯟꯅ ꯂꯣꯏꯁꯤꯜꯂꯒ ꯂꯩꯔꯝꯃꯤ꯫ ꯑꯀꯥꯁ ꯎꯕꯗ ꯏꯕꯣꯆꯧꯕꯅ, "ꯏꯅꯥꯎꯁꯦ ꯉꯁꯤꯗꯤ ꯌꯥꯍꯧ ꯌꯥꯝ ꯉꯜꯂꯤꯗ꯫ ꯅꯨꯄꯤ ꯃꯆꯥꯁꯤ ꯉꯥꯏꯔꯦꯅꯦ, ꯁꯤꯠꯄꯒ ꯁꯦꯡꯕꯒ ꯁꯨꯃꯥꯡ ꯃꯥꯡꯒꯣꯜꯁꯦ ꯁꯤꯠ ꯅꯥꯜꯂꯦ ꯍꯥꯏ ꯋꯥꯅꯦ꯫" "ꯍꯣꯏ ꯇꯥꯝꯆꯧ, ꯉꯁꯤꯗꯤ ꯅꯅꯥꯎꯁꯦ ꯈꯔ ꯉꯜꯂꯤ꯫ ꯅꯣꯡꯁꯦ ꯉꯥꯟꯊꯣꯛꯂꯕꯗꯤ ꯃꯧ ꯑꯅꯧꯕꯤ ꯌꯦꯡꯕ ꯂꯥꯛꯅꯒꯗꯕ ꯃꯌꯥꯝꯁꯤꯅ ꯄꯤꯛ ꯊꯜꯂꯅꯤ ꯇꯧꯕꯅꯤ꯫ ꯑꯗꯨꯒꯤꯅꯤ ꯅꯅꯥꯎꯅ ꯉꯟꯇꯥꯅ ꯍꯧꯒꯠꯂꯒ ꯇꯩꯊꯣꯛ ꯅꯥꯟꯊꯣꯛꯂꯤꯕꯁꯦ꯫" "ꯏꯅꯥꯎꯗꯤ ꯃꯔꯝ ꯌꯥꯝ ꯃꯣꯛꯏ꯫ ꯅꯨꯄꯤ ꯃꯆꯥ ꯃꯔꯥꯏ ꯑꯃ ꯍꯦꯜꯂꯦꯅꯦ ꯇꯧꯔꯤꯁꯦ꯫ ꯇꯧꯔꯣ ꯇꯧꯔꯣ, ꯅꯪꯅ ꯊꯣꯛꯄ ꯇꯧꯔꯣꯀꯣ꯫ ꯁꯥꯄꯝ ꯂꯩꯀꯥꯏꯒꯤ ꯏꯆꯦꯃ ꯃꯂꯌꯥꯅ ꯌꯨꯝꯁꯤꯒꯤ ꯃꯧ ꯑꯣꯏꯅ ꯂꯥꯛꯄꯁꯤꯗ ꯅꯅꯥꯎꯗꯤ ꯍꯔꯥꯎꯃꯟꯗꯅ ꯑꯍꯤꯡꯒ ꯇꯨꯝꯗ꯭ꯔꯕꯅꯦ ꯇꯥꯝꯆꯧ꯫ ꯉꯟꯇꯥꯅ ꯍꯧꯒꯠꯂꯒ ꯍꯦꯛꯇ ꯍꯣꯠꯅꯔꯕꯅꯤ꯫ ꯑꯗꯣ ꯇꯥꯝꯆꯧ, ꯇꯥꯝꯆꯧꯁꯨ ꯉꯁꯤꯗꯤ ꯌꯥꯝ ꯉꯜꯂꯤ꯫ ꯅꯍꯥꯟ ꯃꯈꯩꯗꯤ ꯄꯨꯡ 5:30, 6ꯇ ꯋꯥꯀꯤꯡ ꯇꯥꯏꯃꯤꯡꯗ ꯍꯧꯒꯠꯄꯅꯤ꯫" ꯏꯕꯣꯆꯧꯕꯁꯨ ꯅꯣꯛꯂꯛꯏ꯫ ꯑꯀꯥꯁꯇ ꯑꯃꯨꯛꯁꯨ ꯃꯈꯥ ꯇꯥꯏ꯫ "ꯑꯗꯣ ꯇꯥꯝꯆꯧ, ꯇꯥꯝꯆꯧꯅ ꯉꯟꯇꯥꯅ ꯍꯧꯒꯠꯂꯛꯏꯕꯁꯦ ꯏꯆꯦ ꯃꯥꯅ ꯇꯨꯝꯍꯟꯗꯕ ꯃꯥꯜꯂꯤꯗ꯫ ꯇꯥꯟꯊꯣꯔꯛꯏꯔꯣ? ꯈꯨꯉꯟ ꯑꯃ ꯇꯧꯋꯦꯕ꯫ ꯅꯠꯇ꯭ꯔꯒꯅ ꯀꯅꯥꯝꯇ ꯍꯧꯒꯠꯅꯗ꯭ꯔꯤꯉꯩꯗ ꯏꯆꯦ ꯃꯥꯅ ꯇꯧꯒꯗꯕ ꯊꯕꯛ ꯃꯌꯥꯝꯁꯦ ꯇꯥꯝꯆꯧꯅ ꯂꯣꯏꯅ ꯃꯤ ꯎꯗ꯭ꯔꯤꯀꯥꯟꯗ ꯇꯧꯊꯣꯛꯎꯔꯒꯦꯅ ꯍꯧꯒꯠꯂꯛꯏꯔꯣ? ꯍꯥ ꯇꯥꯝꯆꯧ?" "ꯑꯀꯥꯁ, ꯇꯥꯝꯆꯧꯁꯦ ꯇꯨꯝꯕ ꯌꯥꯗ꯭ꯔꯕ, ꯑꯗꯨꯅꯅꯤ꯫ ꯅꯣꯏ ꯅꯆꯦꯃꯅ ꯇꯨꯝꯍꯟꯗꯕꯒ ꯅꯠꯇꯦꯀꯣ꯫ ꯑꯗꯣ ꯇꯥꯝꯆꯧ, ꯀꯩꯒꯤ ꯇꯨꯝꯕ ꯌꯥꯗ꯭ꯔꯤꯅꯣ?" "ꯇꯨꯝꯅꯤꯡꯗ꯭ꯔꯕ ꯍꯥꯏꯕꯗꯨꯅꯤ꯫ ꯏꯁꯥꯁꯤ ꯆꯪ ꯑꯃ ꯈꯔ ꯆꯔꯥꯡꯅꯩꯅꯤ꯫ ꯏꯆꯦꯃꯅ ꯃꯅꯥꯛꯇ ꯂꯩꯕꯗꯨꯗ ꯋꯥꯈꯜꯗꯣ ꯏꯔꯥꯡ ꯂꯥꯡꯂꯤ ꯑꯣꯏꯔꯝꯒꯅꯤꯅꯦ ꯇꯥꯝꯆꯧ꯫" "ꯅꯪꯗꯤ ꯈꯪꯈ꯭ꯔꯄꯣꯠꯅꯤ꯫ ꯑꯩꯈꯣꯏ ꯅꯥꯎꯕꯤꯒ ꯅꯕꯥꯅꯤꯅ ꯈꯪꯂꯤꯁꯦ ꯑꯃꯨꯛꯇꯣꯏꯕ ꯉꯥꯡꯅꯕꯒ ꯉꯝꯕ ꯅꯠꯇꯦ ꯋꯥꯅꯦ꯫" "ꯇꯥꯝꯆꯧ, ꯈꯪꯗ꯭ꯔꯗꯤ ꯀꯩꯅꯣ? ꯇꯥꯝꯆꯧꯒꯤ ꯃꯑꯣꯡꯗꯅ ꯈꯪꯕ ꯇꯥꯕꯅꯤ꯫ ꯑꯩ, ꯌꯥꯔꯦ, ꯇꯧꯔꯤꯕ ꯅꯊꯧꯗꯣ ꯂꯣꯏꯁꯤꯜꯂꯨ꯫ ꯁꯨꯝ ꯉꯥꯡꯂꯒ ꯂꯩ ꯋꯥꯅꯤ꯫" "ꯍꯣꯏ ꯇꯥꯝꯆꯧ, ꯂꯣꯏꯁꯤꯟꯖꯔꯒꯦ꯫ ꯑꯗꯣ ꯇꯥꯝꯆꯧ, ꯏꯃꯥꯗꯤ ꯍꯧꯒꯠꯍꯧꯔꯕꯣ?" "ꯍꯧꯒꯠꯍꯧꯗ꯭ꯔꯤꯅꯦ, ꯉꯜꯂꯤ, ꯉꯥꯏꯍꯥꯛ ꯇꯨꯝꯖꯈꯤꯁꯅꯨꯗ꯫" ꯑꯀꯥꯁꯇꯣ ꯊꯤꯛ ꯊꯤꯛ ꯅꯣꯛꯏ꯫ "ꯑꯩꯈꯣꯏ ꯇꯥꯝꯆꯧꯁꯦ ꯌꯥꯝ ꯊꯨꯅ ꯆꯦꯟꯖ ꯇꯧꯏꯀꯣ꯫ ꯏꯆꯦ ꯃꯥꯗꯤ ꯌꯧꯔꯛꯄꯗ ꯉꯥꯏ꯫ ꯑꯗꯣ ꯌꯥꯗꯦꯀꯣ꯫" "ꯑꯦ, ꯑꯩꯅ ꯀꯔꯤ ꯇꯧꯔꯒꯦ ꯑꯀꯥꯁ?" "ꯏꯆꯦ ꯃꯥ ꯀꯟꯈꯠꯄꯤꯒ ꯇꯧꯋꯦ ꯃꯥꯅꯦ꯫" "ꯑꯉꯥꯡ, ꯅꯪ ꯁꯤꯅꯤꯍꯦ꯫ ꯅꯥꯎꯕꯤꯒ ꯅꯕꯥꯅꯤꯁꯨ ꯀꯃꯥꯏ ꯉꯥꯡꯅꯁꯤꯒꯦ ꯑꯩꯕꯣ?" ꯑꯀꯥꯁꯇꯨ ꯏꯕꯣꯆꯧꯕꯗ ꯅꯣꯛꯁꯤꯜꯂꯛꯏ꯫ ꯑꯗꯨꯒ ꯃꯝꯂꯤ ꯃꯝꯂꯤꯕꯗꯨꯗ ꯒꯝꯂꯥꯒꯤ ꯂꯩꯁꯤꯡꯗꯣ ꯏꯁꯤꯡ ꯑꯃꯨꯛ ꯆꯥꯏꯕ ꯍꯧꯈ꯭ꯔꯦ꯫ ꯏꯕꯣꯆꯧꯕꯁꯨ ꯅꯣꯡꯉꯥꯜꯂꯝꯗꯥꯏꯒꯤ ꯊꯥꯕꯜ ꯃꯉꯥꯜꯗꯨꯗ ꯁꯨꯃꯥꯡ ꯑꯀꯣꯏꯕꯗꯨꯗ ꯍꯪꯒꯠ ꯍꯟꯗꯥ ꯆꯠꯂꯤ꯫ ꯑꯀꯥꯁꯇ ꯂꯩ ꯏꯁꯤꯡ ꯆꯥꯏꯅ ꯆꯥꯏꯅ ꯏꯕꯣꯆꯧꯕꯅ ꯁꯨꯃꯥꯡꯗ ꯍꯪꯒꯠ ꯍꯟꯗꯥ ꯆꯠꯂꯤꯕꯗꯣ ꯌꯦꯡꯂꯒ ꯅꯣꯛꯂꯤ꯫ "ꯇꯧꯔꯤꯁꯦ ꯌꯦꯡꯉꯨꯅꯦ, ꯁꯣꯔꯣꯛꯇꯅ ꯋꯥꯀꯤꯡ ꯂꯥꯛꯅꯔꯤꯕ ꯃꯌꯥꯝꯁꯤꯅ ꯄꯨꯡꯂꯥꯡ ꯂꯥꯡꯉꯤ꯫ ꯃꯌꯥꯝ ꯑꯉꯟꯕꯒꯤ ꯋꯥꯀꯤꯡ ꯂꯥꯛꯅꯔꯤꯁꯦ ꯃꯥꯁꯨ ꯆꯠꯂꯨꯒꯦ ꯍꯥꯏꯗꯣꯏꯅꯦꯕ꯫ ꯁꯨꯃꯥꯡꯁꯤꯗ ꯍꯪꯒꯠ ꯍꯟꯗꯥ ꯆꯠꯂꯤꯁꯦ ꯋꯥꯀꯤꯡ ꯆꯠꯂꯤꯅꯤ ꯃꯥꯅ ꯇꯧꯔꯤꯁꯦ꯫ ꯁꯨꯃꯥꯡꯁꯤꯗ ꯍꯪꯒꯠ ꯍꯟꯗꯥ ꯆꯠꯂꯒ ꯃꯇꯨ ꯁꯪꯂꯤꯕ꯫ ꯃꯈꯥ ꯂꯩꯀꯥꯏ ꯏꯟꯖꯤꯅꯤꯌꯔ ꯍꯦꯔꯣ ꯁꯥꯕꯁꯤꯅ ꯇꯧꯗꯧꯔꯤꯁꯦ ꯂꯨꯗꯧꯔꯤꯗ꯫ ꯅꯨꯄꯤꯗꯤ ꯉꯔꯥꯡꯗ ꯆꯦꯜꯂꯛꯄꯗ ꯉꯥꯏꯔꯤ, ꯅꯣꯡ ꯐꯥꯕꯧ ꯉꯥꯟꯗ꯭ꯔꯤ꯫ ꯑꯗꯨꯕꯨ ꯑꯩꯈꯣꯏ ꯍꯦꯔꯣꯁꯤꯗꯤ ꯑꯗꯥꯒ ꯅꯠꯇꯦꯅꯦ, ꯄꯨꯔꯥ ꯑꯃꯁꯨ ꯑꯣꯜꯂꯦ꯫ ꯀꯨꯝꯍꯩ ꯅꯨꯡꯉꯥꯏꯗꯧꯔꯤ, ꯌꯦꯡꯒꯦꯗ ꯍꯦ꯫" ꯑꯀꯥꯁꯇꯣ ꯃꯆꯤꯟꯗ ꯉꯥꯡ ꯉꯥꯡꯅ ꯏꯕꯣꯆꯧꯕꯗ ꯑꯣꯟꯁꯤꯜꯂꯒ ꯑꯃꯨꯛ ꯍꯥꯏꯔꯛꯑꯦ, "ꯇꯥꯝꯆꯧ, ꯋꯥꯀꯤꯡꯂꯣ ꯁꯨꯃꯥꯡꯗꯨꯗ ꯍꯪꯒꯠ ꯍꯟꯗꯥ ꯆꯠꯂꯤꯗꯨꯕꯣ? ꯉꯁꯤꯗꯤ ꯑꯩꯈꯣꯏ ꯇꯥꯝꯆꯧꯒꯤ ꯋꯥꯀꯤꯡꯁꯦ ꯁꯨꯃꯥꯡꯗ ꯑꯣꯏꯅ ꯍꯣꯠꯅꯔꯦꯀꯣ꯫ ꯊꯣꯡꯒꯥꯜꯂꯣꯝꯗꯒ ꯍꯥꯏꯗꯣꯛꯇ꯭ꯔꯦꯕ꯫ ꯃꯁꯤ ꯑꯉꯥꯡꯁꯤꯗꯤꯕ, ꯑꯩꯇ ꯆꯪꯖꯈ꯭ꯔꯒꯦ꯫" ꯋꯥꯗꯣ ꯍꯥꯏꯔꯒ ꯏꯕꯣꯆꯧꯗꯣ ꯅꯣꯡꯃꯤ ꯅꯣꯡꯃꯤ ꯏꯃꯨꯡꯗ ꯃꯈꯣꯡꯗꯣ ꯒꯝ ꯒꯝ ꯊꯥꯡꯗꯨꯅ ꯆꯪꯈ꯭ꯔꯦ꯫ ꯑꯀꯥꯁꯇꯨ ꯏꯕꯣꯆꯧꯕꯒꯤ ꯃꯇꯧꯗꯨꯗ ꯅꯣꯛꯂꯒ ꯌꯦꯡꯍꯧꯔꯤ꯫ ꯏꯕꯣꯆꯧꯕꯅ ꯃꯥꯒꯤ ꯀꯥꯗ ꯆꯪꯂꯛꯄꯗꯗꯤ ꯃꯂꯌꯥꯗꯣ ꯍꯧꯒꯠꯂꯝꯂꯦ꯫ ꯐꯃꯨꯡ ꯃꯆꯤꯗꯨꯗ ꯃꯈꯣꯡꯗꯣ ꯌꯥꯟꯊꯔꯒ ꯐꯝꯂꯒ ꯂꯩꯔꯝꯃꯤ꯫ ꯏꯕꯣꯆꯧꯕꯅ, "ꯑꯦ, ꯍꯧꯒꯠꯂꯕ꯭ꯔꯣ? Good morning." "Morning." "ꯉꯜꯂꯤ, ꯉꯥꯏꯍꯥꯛ ꯇꯨꯝꯈꯣ ꯌꯥꯗ꯭ꯔꯣ?" "ꯇꯨꯝꯖꯈꯤꯁꯅꯣꯅ ꯇꯥꯝꯆꯧꯅ ꯍꯧꯗꯣꯛꯄꯤꯗ꯭ꯔꯕꯅꯤ꯫ ꯑꯗꯣ ꯐꯔꯦ, ꯍꯧꯒꯠꯂꯕꯅꯤꯅ ꯋꯥꯁꯔꯨꯝ ꯂꯣꯝꯗ ꯆꯪꯂꯨꯔꯣ꯫ ꯇꯥꯝꯆꯧꯅ ꯏꯁꯤꯡ ꯑꯁꯥꯕ ꯊꯝꯕꯤꯔꯝꯂꯕꯅꯤ꯫" ꯃꯂꯌꯥ ꯃꯃꯤꯠꯇꯣ ꯇꯔꯨ ꯇꯔꯨ ꯃꯥꯒꯤ ꯇꯥꯝꯆꯧꯗ ꯌꯦꯡꯂꯛꯏ꯫ "ꯇꯥꯝꯆꯧ, ꯕ꯭ꯔꯁꯀ ꯁꯥꯄꯣꯟꯒ ꯄꯤꯌꯣ, ꯑꯩ ꯏꯔꯨꯖꯔꯨꯔꯒꯦ꯫" "ꯑꯦ, ꯇꯥꯝꯆꯧꯗꯤ ꯉꯔꯥꯡ ꯃꯔꯥꯡ ꯃꯔꯥꯡ ꯇꯧꯕꯗꯨꯗ ꯀꯥꯎꯔꯦꯗꯅ꯫ ꯕ꯭ꯔꯁꯇꯣ ꯉꯔꯥꯡ ꯅꯨꯃꯤꯗꯥꯡ ꯂꯩꯔꯝꯂꯗꯤ ꯐꯒꯗꯕ꯫ ꯑꯗꯣ ꯐꯔꯦ, ꯗꯨꯀꯥꯟ ꯐꯝꯕ ꯑꯉꯥꯡ ꯑꯃꯗ ꯐꯣꯟ ꯇꯧꯈ꯭ꯔꯒꯦ꯫ ꯁꯥꯄꯣꯟꯗꯤ ꯋꯥꯁꯔꯨꯝꯗ ꯇꯥꯝꯆꯧꯅ ꯁꯤꯖꯤꯟꯅꯕꯒꯤ ꯂꯩꯕꯅꯤ, ꯐꯗꯤꯁꯨ ꯂꯩꯍꯧꯕꯅꯤ, ꯑꯗꯨꯗ ꯇꯧꯔꯝꯃꯨ꯫" "ꯌꯥꯔꯣꯏꯌꯦ, ꯑꯩꯗꯤ ꯑꯇꯣꯞꯄ ꯁꯥꯄꯣꯟ ꯁꯤꯖꯤꯟꯅꯅꯤꯡꯗꯤꯌꯦ꯫" "ꯑꯦ, ꯀꯔꯝꯕ ꯁꯥꯄꯣꯟꯅꯣꯅꯦ? ꯇꯥꯝꯆꯧꯗ ꯍꯥꯏꯌꯨ꯫" "ꯑꯩꯗꯤ ꯑꯣꯔꯤꯐ꯭ꯂꯦꯝꯒꯤ ꯃꯤꯜꯛ ꯑꯦꯟ ꯍꯅꯤꯒꯤ ꯁꯥꯄꯣꯟꯗꯣ ꯑꯗꯨ ꯁꯤꯖꯤꯟꯅꯩꯌꯦ꯫" "ꯍꯣꯏ, ꯍꯣꯏ, ꯑꯗꯨ ꯍꯥꯏꯈ꯭ꯔꯒꯦꯁꯦ꯫" ꯆꯥꯔꯖ ꯇꯧꯔꯤꯕ ꯐꯣꯟꯗꯣ ꯂꯧꯊꯣꯛꯑꯒ ꯁꯠ ꯍꯥꯡꯉꯤ, ꯑꯗꯨꯒ ꯃꯈꯣꯏꯒꯤ ꯂꯩꯀꯥꯏ ꯗꯨꯀꯥꯟ ꯐꯝꯕ ꯑꯉꯥꯡ ꯑꯃꯗ ꯀꯣꯜ ꯇꯧꯁꯤꯜꯂꯤ꯫ ꯅꯨꯄꯥ ꯃꯆꯥꯗꯨꯁꯨ ꯁꯠ ꯄꯥꯏꯔꯛꯏ꯫ "ꯍꯜꯂꯣ, ꯇꯥꯝꯆꯧ?" "ꯅꯥꯎꯆꯥ, "ꯈꯔꯕꯨꯗꯤ ꯉꯜꯂꯦ, ꯑꯗꯣ ꯗꯨꯀꯥꯟ ꯍꯥꯡꯉꯨ, ꯇꯥꯝꯆꯧ ꯄꯣꯠ ꯂꯧꯒꯦ꯫" "ꯀꯔꯤ ꯄꯣꯠꯅꯣ ꯇꯥꯝꯆꯧ?" "ꯕ꯭ꯔꯁꯀ ꯁꯥꯄꯣꯟꯒ꯫" ꯅꯥꯎꯆꯥꯗꯣ ꯐꯣꯟꯒꯤ ꯁ꯭ꯀ꯭ꯔꯤꯟꯗꯨꯗ ꯅꯣꯛꯁꯤꯜꯂꯤ꯫ "ꯇꯥꯝꯆꯧ, ꯏꯇꯩꯃꯒꯤꯔꯣ? ꯁꯥꯄꯝ ꯂꯩꯀꯥꯏꯒꯤ ꯏꯇꯩꯃ ꯃꯂꯌꯥꯗꯣ ꯉꯔꯥꯡ ꯇꯥꯝꯆꯧꯅ ꯆꯦꯜꯂꯦ ꯍꯥꯏ꯫ ꯑꯗꯣ ꯏꯇꯩꯃꯒꯤ ꯅꯠꯇ꯭ꯔꯣ?" "ꯅꯪꯃꯁꯨ ꯍꯧꯔꯛꯂꯕ꯭ꯔꯥ? ꯑꯀꯥꯁꯀ ꯑꯩꯈꯣꯏ ꯅꯥꯎꯕꯤꯒ ꯉꯥꯡꯅꯕ ꯉꯝꯗ꯭ꯔꯤꯉꯩꯗ ꯅꯪꯁꯨ ꯑꯃꯨꯛ ꯌꯥꯎꯁꯤꯜꯂꯕꯅꯤꯅꯦ꯫ ꯑꯗꯣ ꯌꯥꯔꯦ, ꯈꯥꯏ ꯂꯩꯔꯅꯨ꯫ ꯈꯔ ꯊꯨꯅ ꯊꯣꯛꯂꯛꯅꯕ ꯇꯧꯔꯣꯀꯣ, ꯇꯥꯝꯆꯧ ꯉꯥꯏꯔꯕꯅꯤ꯫" "ꯀꯔꯝꯕ ꯁꯥꯄꯣꯟꯅꯣ ꯇꯥꯝꯆꯧ? ꯑꯃ ꯍꯦꯛꯇ ꯌꯥꯕ꯭ꯔꯣ?" "ꯑꯣꯔꯤꯐ꯭ꯂꯦꯝꯒꯤ ꯃꯤꯜꯛ ꯑꯦꯟ ꯍꯅꯤ ꯍꯥꯏꯕ꯭ꯔꯥ ꯀꯩꯅꯣꯝ ꯍꯥꯏꯅꯦ ꯅꯣꯏ ꯅꯇꯩꯃꯁꯦ꯫ ꯑꯣꯔꯤꯐ꯭ꯂꯦꯝꯒꯤ ꯁꯥꯄꯣꯟꯗꯣ ꯑꯗꯣ ꯄꯤꯗ꯭ꯔꯗꯤ ꯏꯔꯨꯖꯔꯣꯏꯅ ꯅꯤꯡꯉꯥꯏ ꯇꯧꯔꯒ ꯂꯩꯔꯦꯅꯦ꯫" ꯋꯥꯗꯣ ꯍꯥꯏꯔꯒ ꯃꯂꯌꯥꯗ ꯏꯕꯣꯆꯧꯕꯅ ꯃꯤꯠꯆꯤ ꯈꯠꯆꯤꯜꯂꯤ꯫ ꯃꯂꯌꯥꯗꯨ ꯃꯃꯥꯏꯗꯨ ꯇꯞꯅ ꯅꯣꯟꯊꯈ꯭ꯔꯦ꯫ "ꯇꯥꯝꯆꯧ, ꯇꯥꯝꯆꯧ ꯁꯤꯗꯤꯕ꯫ ꯑꯗꯣ ꯌꯥꯔꯦ, ꯇꯥꯝꯆꯧꯒꯤꯗ ꯉꯥꯏꯔꯝꯃꯨ, ꯑꯩ ꯑꯣꯏꯅ ꯊꯤꯟꯖꯔꯛꯑꯒꯦ꯫" "ꯐꯔꯦꯅꯦ ꯑꯗꯨꯗꯤ, ꯈꯔ ꯊꯨꯔꯣꯀꯣ ꯅꯥꯎꯆꯥ꯫" "ꯍꯣꯏ ꯇꯥꯝꯆꯧ꯫" ꯑꯁꯤ ꯍꯥꯏꯔꯝꯃꯒ ꯐꯣꯟꯗꯣ ꯊꯝꯈ꯭ꯔꯦ꯫ ꯐꯣꯟ ꯊꯝꯂ ꯃꯇꯨꯡ ꯏꯕꯣꯆꯧꯕꯅ ꯃꯂꯌꯥꯗ ꯑꯃꯨꯛ ꯅꯣꯛꯁꯤꯜꯂꯛꯏ꯫ "ꯁꯛꯊꯤꯕꯤ, ꯉꯥꯏꯍꯥꯛ ꯉꯥꯏꯔꯝꯃꯣꯅꯦ, ꯇꯥꯝꯆꯧ ꯊꯣꯛꯈꯤꯒꯦ꯫" ꯏꯕꯣꯆꯧꯕ ꯀꯥꯗꯨꯗꯒꯤ ꯄ꯭ꯔꯞ ꯄ꯭ꯔꯞ ꯊꯣꯛꯈ꯭ꯔꯦ꯫ ꯃꯥꯡꯒꯣꯟ ꯌꯧꯔꯛꯄꯗ ꯏꯕꯣꯆꯧꯕꯗꯣ ꯑꯀꯥꯁꯅ ꯀꯔꯤ ꯑꯃꯨꯛ ꯍꯥꯏꯔꯛꯀꯗꯒꯦ ꯈꯟꯗꯨꯅ ꯉꯥꯏꯍꯥꯛꯇꯤ ꯂꯦꯞꯂꯒ ꯂꯩ꯫ ꯍꯥꯏꯐꯦꯠ ꯂꯦꯞꯁꯤꯟꯅꯔꯝꯂꯒ ꯏꯕꯣꯆꯧꯕꯗꯣ ꯃꯥꯡꯒꯣꯟꯗꯒꯤ ꯀꯨꯝꯊꯔꯛꯂꯤ꯫ ꯑꯗꯨꯒ ꯊꯕꯛ ꯇꯧꯗꯨꯅ ꯂꯩꯔꯤꯕ ꯑꯀꯥꯁꯇ ꯃꯃꯤꯠꯇꯣ ꯐꯂꯞ ꯐꯂꯞ ꯌꯦꯡꯂꯝꯂꯒ ꯒꯦꯠꯂꯣꯝꯗ ꯄ꯭ꯔꯞ ꯄ꯭ꯔꯞ ꯊꯣꯛꯈ꯭ꯔꯦ꯫